ꯃꯌꯥꯝꯁꯤ ꯑꯩꯈꯣꯏ ꯁꯟꯗꯣꯛꯅ ꯚꯥꯞ ꯇꯥꯍꯟꯕ ꯗꯔꯀꯥꯔ ꯑꯣꯏ꯫ ꯑꯩꯈꯣꯏ ꯏꯁꯥ ꯏꯁꯥꯃꯛꯁꯨ ꯃꯈꯣꯏꯒ ꯃꯔꯤ ꯂꯩꯅꯅ ꯂꯥꯏꯔꯤꯛꯁꯤ ꯄꯥꯕ ꯗꯔꯀꯥꯔ ꯑꯣꯏ꯫ ꯍꯥꯟꯅꯗꯤ ꯁꯨꯝ ꯗꯔꯀꯥꯔ ꯑꯣꯏꯗꯦꯅ ꯄꯥꯔꯝꯗꯕꯁꯦ ꯂꯥꯏꯔꯤꯛ ꯄꯥꯔꯁꯤ ꯈꯜꯂ ꯖꯋꯥꯕꯇꯤ ꯑꯩꯈꯣꯏ ꯂꯥꯏꯔꯤꯛꯇꯒꯤ ꯄꯤꯒꯗꯕꯅꯤꯅ ꯅꯝꯐꯨꯗ ꯍꯦꯛꯇ ꯑꯩꯈꯣꯏꯅ ꯃꯥꯏ ꯂꯥꯏꯔꯤꯛꯁꯤ ꯂꯥꯜꯂꯦ ꯍꯥꯏꯕ ꯅꯠꯇꯦ꯫ ꯂꯥꯜꯂꯦ ꯍꯥꯏꯕ ꯁꯤꯅ ꯍꯥꯏꯕ ꯉꯝꯂꯦ ꯑꯩꯈꯣꯏ ꯈꯨꯗꯤꯡꯃꯛꯅ꯫ ꯑꯗꯨꯁꯨ ꯃꯌꯥꯝ ꯌꯥꯎꯈ꯭ꯔꯦ꯫ ꯂꯥꯜꯂꯕ ꯂꯥꯏꯔꯤꯛꯁꯤ ꯑꯩ ꯑꯃꯅ ꯃꯤ ꯑꯃꯅ ꯄꯥꯕ ꯈꯨꯗꯤꯡꯃꯛꯅ ꯑꯉꯥꯡꯕ ꯆꯤꯡꯉꯝꯃꯅꯤ꯫ ꯑꯩ ꯃꯌꯥꯝ ꯆꯤꯡꯉꯁꯤꯗ ꯂꯪꯐꯩ ꯆꯠꯇꯅ ꯄꯥꯔꯛꯄꯅꯤ ꯃꯁꯤꯗ ꯏꯔꯤ ꯃꯌꯥꯝꯁꯤ꯫ ꯈꯤꯇꯪ ꯁꯣꯏꯔ ꯁꯣꯏꯔꯛꯄ ꯌꯥꯎꯈ꯭ꯔꯦ꯫ ꯃꯥꯅ ꯁꯤ ꯑꯔꯥꯟꯕ ꯈꯜꯂꯕ ꯂꯥꯏꯔꯤꯛ ꯁꯦꯝꯕꯅꯤ꯫ ꯀꯔꯝ ꯍꯥꯏꯅ ꯇꯧꯁꯤꯒꯦ? ꯕꯦꯟ ꯇꯧꯁꯦ ꯍꯥꯏꯕꯗꯣ ꯃꯗꯨ ꯆꯥꯝꯗ ꯆꯥꯝꯃ ꯑꯩꯒꯤ ꯍꯨꯏ ꯀꯦꯐꯥ ꯃꯩ ꯃꯗꯨꯃ ꯇꯧꯍꯟꯅꯤꯡꯉꯤ꯫ ꯑꯁꯨꯃꯥꯏꯅ ꯃꯈꯥ ꯇꯥꯕꯗ ꯃꯁꯤꯒꯤ ꯂꯥꯏꯔꯤꯛ ꯑꯁꯤ ꯑꯩꯈꯣꯏ ꯃꯌꯥꯝ ꯄꯨꯝꯅꯃꯛ ꯕꯦꯟ ꯇꯧꯔꯁꯤ ꯍꯥꯏꯕꯁꯤ ꯃꯌꯥꯝ ꯌꯥꯕꯤꯔꯕꯣ? ꯋꯥꯔꯦꯞ ꯑꯃ ꯑꯣꯏꯅ ꯍꯥꯏ ꯃꯁꯤ ꯃꯌꯥꯝ ꯌꯦꯡꯉꯁꯤꯀꯣ꯫ ꯂꯣꯏꯅꯅ ꯑꯩꯈꯣꯏ ꯇꯨꯃꯤꯟꯅ ꯂꯩꯕ ꯌꯥꯗ꯭ꯔꯤꯁꯦ ꯂꯥꯎꯁꯤ꯫ ꯑꯩꯅ ꯍꯥꯏꯖꯔꯤꯕ ꯑꯦꯖꯦꯟꯗꯥ ꯀꯔꯤ ꯑꯃ ꯇꯖꯋꯤꯖ ꯑꯃ ꯑꯣꯏꯅ ꯊꯝꯕꯤꯔꯤꯕ ꯎꯂꯃꯥꯏ ꯀꯔꯥꯝꯁꯤꯡ ꯉꯁꯤ ꯊꯥꯡꯖ ꯅꯨꯃꯤꯠ, ꯅꯪ ꯂꯥꯛꯀꯗꯧꯔꯤꯕ ꯏꯔꯥꯏ ꯅꯨꯃꯤꯠꯁꯤꯗ ꯏꯁꯥ ꯏꯁꯥꯒꯤ ꯃꯍꯜꯂꯥꯒꯤ ꯃꯁꯖꯤꯗ ꯈꯨꯗꯤꯡꯃꯛꯇ ꯁꯤꯒꯤ ꯃꯧꯖꯨꯗ ꯃꯌꯥꯝꯗ ꯚꯥꯞ ꯇꯥꯍꯟꯕ, ꯍꯥꯏꯔꯤꯕ ꯂꯥꯏꯔꯤꯛꯁꯤ ꯄꯥꯒꯅꯨ, ꯎꯂꯃꯥꯏ ꯀꯔꯥꯝ ꯃꯅꯤꯄꯨꯔ ꯄꯨꯝꯅꯃꯛꯀꯤ ꯎꯂꯃꯥꯁꯤꯅ ꯕꯦꯟ ꯇꯧꯈ꯭ꯔꯕꯅꯤ, ꯍꯔꯥꯝꯅ ꯊꯜꯂꯕꯅꯤ ꯍꯥꯏꯕꯁꯦ ꯃꯁꯤ ꯁꯟꯗꯣꯛꯅ ꯏꯃꯥꯝ ꯈꯨꯗꯤꯡꯃꯛꯅ ꯏꯁꯥ ꯏꯁꯥꯒꯤ ꯃꯁꯖꯤꯗꯇ ꯃꯁꯤ ꯕꯌꯥꯟꯁꯤꯃ ꯇꯧꯍꯟꯅꯤꯡꯉꯤ꯫ ꯃꯁꯤ ꯃꯌꯥꯝ ꯌꯥꯕꯤꯔꯒꯗꯤ ꯃꯁꯤ ꯏꯟꯁꯥ ꯑꯜꯂꯥꯍ꯫ ꯃꯔꯝꯗꯤ ꯃꯌꯥꯝꯁꯤ ꯀꯔꯤꯝ ꯈꯪꯗ꯭ꯔꯤꯌꯦ ꯃꯁꯥ꯫ ꯀꯔꯤꯅꯣ ꯍꯥꯏꯔꯗꯤ ꯃꯣꯏ ꯀꯨꯔꯥꯟ ꯍꯗꯤꯁ ꯍꯥꯏꯕꯁꯤꯅꯅꯦ, ꯀꯣꯛꯁꯤ ꯉꯥꯎꯍꯜꯂꯤ꯫ ꯑꯩꯈꯣꯏꯁꯨ ꯀꯨꯔꯥꯟ ꯍꯗꯤꯁ ꯆꯠꯂꯤꯁꯤ ꯃꯈꯣꯏꯅ ꯀꯨꯔꯥꯟ ꯍꯗꯤꯁ ꯍꯥꯏꯕꯁꯤ ꯃꯣꯏ ꯀꯔꯝ ꯍꯥꯏꯅ ꯂꯥꯜꯂꯤ ꯍꯥꯏꯔꯤꯕ ꯁꯤꯅꯦ꯫ ꯁꯤ ꯂꯥꯜꯂꯤꯕ ꯁꯤꯅꯦ ꯑꯩꯈꯣꯏ ꯚꯥꯞ ꯇꯥꯍꯟꯕ ꯃꯁꯤꯃ ꯗꯔꯀꯥꯔ ꯑꯣꯏ꯫ ꯑꯅꯤꯁꯨꯕ ꯗꯣꯁꯇꯣ ꯑꯩꯈꯣꯏꯒꯤ ꯄꯥꯡꯒꯜꯁꯤ ꯑꯩꯈꯣꯏ ꯏꯠꯇꯤꯐꯥꯛ ꯏꯠꯇꯤꯍꯥꯗꯇꯅꯤ꯫ ꯃꯃꯥꯡꯗꯁꯨ ꯊꯝꯕꯤꯕ ꯌꯥꯎꯈ꯭ꯔꯦ, ꯃꯥꯁꯥ ꯑꯜꯂꯥꯍ꯫ ꯑꯩꯈꯣꯏ ꯑꯃꯠꯇꯅꯤ꯫ ꯎꯂꯃꯥꯏ ꯃꯅꯤꯄꯨꯔ ꯂꯣꯏꯅꯃꯛ ꯎꯂꯃꯥꯏ ꯗꯦꯋꯕꯟꯗꯅꯤ, ꯑꯍꯂꯦ ꯁꯨꯟꯅꯠ ꯋꯜ ꯖꯃꯥꯅꯤ, ꯗꯥꯋꯠ ꯇꯕ꯭ꯂꯤꯒꯁꯨ ꯑꯩꯈꯣꯏꯒꯤ ꯊꯕꯛꯅꯤ, ꯖꯃꯤꯌꯠ ꯎꯂꯃꯥꯁꯨ ꯑꯩꯈꯣꯏꯒꯤ ꯊꯕꯛꯅꯤ, ꯃꯗꯥꯔꯤꯁ ꯃꯀꯥꯇꯤꯕ ꯈꯥꯟꯀꯥ ꯂꯣꯏꯅ ꯑꯩꯈꯣꯏꯒꯤ ꯊꯕꯛꯅꯤ꯫ ꯑꯜꯍꯝꯗꯨꯂꯤꯜꯂꯥꯍ, ꯑꯩꯈꯣꯏ ꯑꯀꯥꯕꯤꯔꯁꯤꯡꯅ ꯁꯤꯟꯅꯔꯝꯕ ꯑꯗꯨꯝ ꯑꯃꯥꯅꯠ ꯑꯃꯅꯤ꯫ ꯁꯤꯒꯤ ꯑꯃꯥꯅꯠꯁꯦ ꯑꯩꯈꯣꯏ ꯃꯌꯥꯝꯅ ꯄꯨꯜꯂꯒ ꯊꯥꯡꯃꯤꯟꯅꯔꯤꯕꯅꯤ, ꯑꯃꯅ ꯑꯅꯤꯅ ꯉꯝꯕꯁꯨ ꯅꯠꯇꯦ꯫ ꯑꯗꯨꯅ ꯑꯩꯈꯣꯏ ꯂꯣꯏꯅꯃꯛ ꯉꯁꯤ ꯄꯨꯜꯂꯤꯕ ꯁꯨꯃꯥꯏꯅ ꯐꯤꯔꯀꯥ ꯕꯥꯇꯤꯂꯥ ꯃꯌꯥꯝꯁꯤꯒ ꯍꯦꯛ ꯃꯨꯀꯥꯕꯂꯥ ꯇꯧꯕꯒꯤ ꯗꯔꯀꯥꯔ ꯑꯣꯏꯔꯛꯄ ꯈꯨꯗꯤꯡꯃꯛꯇ ꯏꯟꯁꯥ ꯑꯜꯂꯥꯍ ꯑꯩꯈꯣꯏ ꯑꯆꯤꯟ ꯑꯀꯣꯝ ꯑꯋꯥ ꯑꯅꯥ ꯂꯣꯏꯅ ꯀꯥꯏꯊꯣꯛꯅ ꯑꯩꯈꯣꯏ ꯂꯣꯏꯅ ꯄꯨꯟꯁꯤꯜꯂꯒ ꯑꯩꯈꯣꯏ ꯄꯥꯡꯒꯜ ꯑꯃꯠꯇ ꯑꯣꯏꯅ ꯃꯨꯀꯥꯕꯂꯥ ꯇꯧꯃꯤꯟꯅꯁꯤ ꯍꯥꯏꯕꯁꯤ ꯑꯩ ꯍꯥꯏꯖꯒꯦ꯫ ꯑꯁꯨꯃꯥꯏꯅ ꯇꯧꯗꯅ ꯃꯁꯤꯒꯤ ꯄꯥꯎꯈꯨꯝ ꯏꯅꯕꯁꯨ ꯑꯜꯍꯝꯗꯨꯂꯤꯜꯂꯥꯍ, ꯍꯖꯔꯥꯠ ꯎꯂꯃꯥ ꯀꯤꯔꯥꯝꯁꯤꯡꯁꯨ ꯂꯣꯏꯅ ꯃꯨꯇꯥꯂꯥ ꯇꯧꯕꯤꯔꯤ꯫ ꯏꯁꯥ ꯏꯁꯥꯅ ꯇꯧꯔꯒ, ꯑꯗꯨ ꯃꯧꯂꯥꯅꯥ ꯑꯕꯗꯨꯜ ꯍꯃꯤꯗ ꯁꯥꯍꯕꯁꯨ ꯑꯩ ꯅꯍꯥꯟꯗꯁꯨ ꯍꯥꯏꯖꯔꯝꯕꯅꯤ, ꯃꯌꯥꯡꯏꯝꯐꯥꯜ ꯖꯜꯁꯥꯗ ꯃꯍꯥꯛꯁꯨ ꯃꯨꯇꯥꯂꯥ ꯇꯧꯗꯨꯅ ꯏꯕ ꯍꯧꯔꯦ ꯍꯥꯏꯅ ꯍꯥꯏꯕꯤꯔꯤ꯫ ꯑꯁꯨꯃꯥꯏꯅ ꯅꯨꯃꯤꯗꯥꯡ ꯑꯁꯥꯇꯤꯖꯥꯁꯤꯡꯁꯨ ꯃꯗꯨ ꯆꯦꯅꯥ ꯈꯔ ꯌꯦꯟꯊꯣꯛꯑꯒ, ꯃꯗꯤ ꯃꯨꯐꯇꯤ ꯃꯌꯥꯝ ꯑꯃꯅꯤ, ꯃꯨꯐꯇꯤ 10ꯃꯨꯛ ꯂꯩ꯫ ꯗꯥꯔꯨꯜ ꯃꯈꯣꯏꯁꯤꯡ ꯌꯦꯟꯊꯣꯛꯅꯗꯅ ꯃꯗꯨꯒꯤ ꯆꯦꯅꯥ ꯆꯦꯅꯥ ꯈꯨꯗꯤꯡꯒꯤ ꯑꯁꯣꯏꯕ ꯑꯔꯥꯟꯕꯁꯤꯡ ꯀꯣꯜ ꯇꯧꯔꯒ ꯃꯗꯨ ꯁꯤ ꯇꯧꯁꯤ ꯍꯥꯏꯗꯅ ꯃꯌꯥꯝ ꯈꯪꯍꯟꯁꯤ ꯍꯥꯏꯗꯅ ꯇꯣꯡ ꯁꯨꯝ ꯍꯦꯟꯅ ꯇꯧꯔꯤ꯫ ꯑꯗꯨꯗ ꯅꯠꯇꯅ ꯒꯩꯔ ꯃꯨꯀꯜꯂꯤꯗꯁꯤ ꯒꯨꯝꯔꯥꯅꯤ, ꯑꯔꯥꯟꯕꯅꯤ ꯍꯥꯏꯕꯁꯤꯒ ꯃꯔꯤ ꯂꯩꯅꯕ ꯂꯥꯏꯔꯤꯛ ꯑꯩꯈꯣꯏ ꯑꯀꯥꯕꯤꯔꯤꯟ ꯍꯥꯏꯅ ꯏꯗ ꯂꯩꯈ꯭ꯔꯕꯁꯤꯡꯁꯤ, ꯍꯥꯟꯅꯁꯨ ꯑꯩꯈꯣꯏꯅ 14, 15, 16 ꯐꯣꯡꯗꯣꯛꯈ꯭ꯔꯦ꯫ ꯑꯗꯨꯁꯨ ꯑꯃꯨꯛ ꯍꯟꯅ ꯑꯇꯩꯁꯨ ꯐꯣꯡꯅꯕ, ꯑꯅꯧ ꯑꯅꯧꯕ ꯀꯌꯥꯁꯨ ꯐꯣꯡꯗꯣꯛꯅꯕ ꯁꯦꯝꯕꯁꯤ ꯑꯩꯈꯣꯏ ꯎꯂꯃꯥꯁꯤꯡꯗ ꯑꯩ ꯍꯥꯏꯖꯅꯤꯡꯉꯤ꯫ ꯏꯕ ꯏ ꯇꯥꯔꯗꯤ ꯂꯥꯏꯔꯤꯛ ꯃꯆꯥ ꯃꯆꯥ ꯉꯥꯛꯇ ꯆꯥꯎꯅꯗꯤ ꯐꯣꯡꯉꯣꯏꯁꯤ, ꯃꯔꯝꯗꯤ ꯆꯥꯎꯅ ꯐꯣꯡꯕꯁꯦ ꯅꯝꯕꯁꯨ ꯋꯥꯏ, ꯏꯕꯁꯨ ꯋꯥꯏ, ꯂꯩ ꯌꯣꯟꯕꯁꯨ ꯋꯥꯏ꯫ ꯄꯤꯛꯇꯛ ꯄꯤꯛꯇꯛꯅ ꯆꯦꯅꯥ ꯑꯍꯨꯝ, ꯃꯔꯤ, ꯃꯉꯥꯗ ꯆꯦꯅꯥ 10, 15 ꯁꯨꯃꯥꯏꯅ ꯏꯔꯒ ꯃꯌꯥꯝꯅꯁꯨ ꯂꯣꯏꯅ ꯂꯧꯈꯤ, ꯂꯣꯏꯅ ꯄꯥꯈꯤꯅꯦ꯫ ꯑꯁꯨꯝ ꯃꯑꯣꯡꯗ ꯂꯥꯏꯔꯤꯛ ꯌꯥꯝꯅ ꯑꯩꯈꯣꯏ ꯏꯊꯣꯛꯑꯒ ꯆꯥꯏꯊꯣꯛꯄ ꯗꯔꯀꯥꯔ ꯑꯣꯏ꯫ ꯃꯈꯣꯏ ꯂꯥꯏꯔꯤꯛ ꯌꯥꯝꯅ ꯏꯅꯤ ꯍꯧꯖꯤꯛ꯫ ꯂꯥꯏꯔꯤꯛ 200 ꯏꯅꯕ ꯃꯣꯏ ꯄꯥꯟꯗꯝ ꯊꯝꯃꯤ ꯍꯥꯏꯅ ꯃꯈꯣꯏꯒꯤ ꯁꯤꯑꯥꯏꯗꯤ ꯔꯤꯄꯣꯔꯠ ꯑꯃ ꯐꯪꯉꯤ, ꯄꯩꯁꯥꯁꯨ ꯊꯥꯊꯔꯛꯈ꯭ꯔꯦ꯫ ꯖꯃꯥꯠ ꯏꯁꯂꯥꯃꯤꯒꯤ ꯂꯥꯏꯔꯤꯛ ꯏꯕ ꯍꯧꯈ꯭ꯔꯦ, ꯇꯃꯥꯗꯝ ꯕꯤꯑꯦ ꯑꯦꯝꯑꯦ ꯈꯣꯝꯖꯤꯜꯂꯒ ꯎꯂꯃꯥꯁꯤꯡ ꯂꯩꯕ ꯍꯧꯈ꯭ꯔꯦ꯫ ꯑꯩꯈꯣꯏꯒꯤ ꯂꯥꯏꯔꯤꯛ ꯑꯝꯇ ꯑꯔꯊ ꯍꯟꯗꯣꯛꯄꯤꯌꯨ, ꯂꯨꯄꯥ ꯂꯤꯁꯤꯡ ꯑꯗꯨ ꯄꯤꯖꯒꯦꯅꯅꯦ, ꯎꯂꯃꯥ ꯈꯣꯝꯕꯁꯨ ꯌꯥꯎꯔꯤ ꯃꯈꯣꯏꯅ꯫ ꯑꯣꯔ ꯚꯥꯞ ꯇꯥꯗꯕ ꯎꯂꯃꯥꯁꯤꯡꯅ ꯄꯩꯁꯥꯗꯨ ꯄꯥꯝꯕꯗꯒꯤ ꯃꯈꯣꯏꯒꯤ ꯑꯗꯨꯝ ꯊꯕꯛ ꯇꯧꯒꯦ, ꯇ꯭ꯔꯥꯟꯁꯂꯦꯁꯟ ꯇꯧꯕꯤꯒꯦꯅ ꯃꯣꯏꯅ ꯍꯥꯏꯕꯁꯨ ꯌꯥꯎꯈ꯭ꯔꯦ꯫ ꯑꯗꯨꯃꯥꯏꯅ ꯑꯩꯈꯣꯏ ꯌꯦꯡꯕ ꯗꯔꯀꯥꯔ꯫ ꯕꯍꯔꯍꯥꯜ, ꯑꯩꯈꯣꯏ ꯃꯌꯥꯝ ꯁꯨꯃꯥꯏꯅ ꯆꯪꯃꯤꯟꯅꯕ ꯗꯔꯀꯥꯔ ꯑꯣꯏ꯫ ꯑꯔꯣꯏꯕꯗ ꯗꯣꯁꯇꯣ, ꯃꯐꯝ ꯈꯖꯤꯛꯇꯪ ꯑꯃ ꯑꯩꯅ ꯊꯝꯖꯅꯤꯡꯕ꯫ ꯃꯈꯣꯏꯒꯤ ꯑꯁꯣꯏꯕ ꯃꯌꯥꯝꯗꯨ ꯏꯃꯥꯟꯒ ꯃꯔꯤ ꯂꯩꯅꯕ ꯀꯥꯏꯗꯅ ꯃꯌꯥꯝ ꯑꯃ ꯂꯩꯈ꯭ꯔꯦ꯫ ꯑꯗꯨ ꯑꯃꯨꯛ ꯄꯟꯖꯔꯣꯏꯒꯦ꯫ ꯂꯥꯏꯔꯤꯛ ꯑꯣꯏꯅ ꯂꯥꯛꯑꯒ ꯃꯌꯥꯝ ꯑꯃꯨꯛ ꯍꯦꯟꯅ ꯈꯪꯃꯤꯟꯅꯔꯁꯤ꯫ ꯌꯍꯥ ꯇꯛ ꯀꯤ ꯃꯁꯥꯏꯜꯒꯤ ꯃꯇꯥꯡꯗ ꯑꯗꯨ ꯃꯧꯂꯥꯅꯥ ꯎꯃꯔ ꯈꯥꯟ ꯃꯌꯥꯝ ꯄꯟꯈ꯭ꯔꯦꯗꯅ꯫ ꯌꯦꯡꯉꯨ, ꯁꯤꯗ ꯑꯆꯧꯕ ꯑꯔꯥꯟꯕ ꯂꯝꯕꯤ ꯍꯥꯡꯗꯣꯛꯄ ꯑꯃ ꯀꯔꯤ ꯍꯥꯏꯅꯤ? ꯃꯣꯏꯒꯤ ꯅꯋꯥꯕ ꯋꯥꯍꯤꯗꯨꯖꯃꯥꯟ ꯍꯥꯏꯕꯁꯤ ꯃꯈꯣꯏꯒꯤ ꯑꯆꯧꯕ ꯂꯤꯗꯔ ꯑꯃꯅꯦꯕ꯫ ꯑꯆꯧ ꯑꯆꯧꯕ ꯑꯥꯂꯝꯗꯤ ꯌꯥꯎꯗꯦ, ꯅꯋꯥꯕ ꯇꯋꯥꯕ ꯏꯅꯥꯛ ꯈꯨꯟꯕꯇꯅꯤ ꯃꯈꯣꯏ ꯂꯤꯗꯔ ꯃꯈꯩꯁꯤ꯫ ꯍꯧꯖꯤꯛꯁꯨ ꯃꯅꯤꯄꯨꯔ ꯂꯤꯗꯔ ꯑꯣꯏꯁꯤ ꯖꯥꯍꯤꯜꯅꯦꯕ꯫ ꯑꯗꯨꯅ ꯅꯋꯥꯕ ꯋꯥꯍꯤꯗꯨꯖꯃꯥꯟ ꯑꯁꯤ ꯃꯣꯏ ꯑꯆꯧꯕ ꯃꯁꯍꯨꯔ ꯑꯣꯏꯕ ꯑꯍꯂꯦ ꯍꯗꯤꯁꯀꯤ ꯕꯨꯖꯨꯔꯒ ꯑꯃꯅꯦ ꯂꯧꯔꯤꯃꯤ꯫ ꯃꯥꯅ ꯂꯥꯛꯏꯁꯤ ꯃꯨꯁꯇꯖꯅꯤ ꯇꯧꯕꯁꯤ, ꯏꯁꯇꯤꯝꯅꯥ ꯕꯤꯜ ꯌꯗ, ꯑꯁꯇꯒꯐꯤꯔꯨꯜꯂꯥꯍ, ꯃꯩꯇꯩꯂꯣꯟꯗ ꯍꯥꯏꯕꯗꯤ ꯍꯥꯏꯅꯤꯡꯗ꯭ꯔꯦ꯫ ꯎꯂꯃꯥ ꯁꯃꯥꯖꯁꯦ ꯃꯨꯁꯇꯖꯅꯤ ꯀꯔꯇꯥ꯫ ꯁꯤꯃꯥꯜ꯫ ꯍꯥ? ꯅꯤꯀꯥ ꯕꯤꯜ ꯌꯠ ꯍꯥꯏꯕ꯫ ꯑꯣ, ꯑꯗꯨꯒꯤꯗꯨ ꯍꯥꯏꯔꯤꯕ ꯅꯋꯥꯕ ꯑꯁꯤꯅ ꯀꯔꯤ ꯍꯥꯏꯔꯤ? ꯃꯗꯨ ꯖꯥꯏꯖꯅꯤ꯫ ꯁꯍꯥꯕꯥꯁꯤꯡꯁꯨ ꯃꯈꯣꯏ ꯅꯨꯄꯤ ꯅꯍꯥꯁꯤꯡꯒꯤ ꯊꯥꯞꯅ ꯂꯩ ꯃꯇꯝꯗ ꯑꯗꯨꯒꯤ ꯃꯨꯁꯇꯖꯅꯤ ꯇꯧꯔꯝꯃꯦ ꯍꯥꯏꯅ꯫ ꯍꯥꯂꯥꯟꯀꯤ ꯅꯁꯕꯨꯔ ꯔꯥꯌꯥ ꯀꯧꯕ ꯍꯦꯗꯥꯔꯒꯤ ꯍꯗꯤꯁ ꯃꯈꯩ ꯄꯨꯟꯁꯤꯟꯕ ꯍꯗꯤꯁ ꯂꯥꯏꯔꯤꯛꯇꯣ, ꯑꯜ ꯗꯥꯔꯨꯈꯨꯠꯅꯤ ꯍꯦꯗꯥꯔꯒꯤ ꯁꯔꯥ ꯅꯀ꯭ꯔꯝꯗ ꯍꯗꯤꯁ ꯃꯌꯥꯝ ꯌꯥꯎꯔꯤ ꯅꯁꯕꯨꯔ ꯔꯥꯌꯥꯅ꯫ ꯑꯗꯨꯗ ꯌꯥꯎꯔꯤꯅꯦꯕ, ꯅꯥꯀꯤꯍꯨꯜ ꯌꯗꯤ ꯃꯜꯎꯟ꯫ ꯈꯨꯠꯅ ꯅꯤꯀꯥ ꯁꯣꯟꯕ ꯍꯥꯏꯗꯤ ꯅꯤꯀꯥ ꯁꯣꯜꯂꯒ ꯅꯨꯄꯤꯗꯤ ꯐꯪꯒꯗꯕ ꯅꯨꯡꯉꯥꯏꯕ ꯈꯨꯠ ꯂꯧꯊꯣꯛꯏꯁꯤ ꯃꯜꯎꯟꯅꯤ꯫ ꯑꯗꯨ ꯍꯗꯤꯁ ꯌꯥꯎꯔꯤ ꯃꯥꯒꯤ ꯈꯨꯠꯀꯤ ꯇꯥꯡ ꯇꯥꯡꯁꯤꯅ ꯍꯥꯃꯦꯂꯥ ꯑꯝꯇ ꯂꯥꯛꯀꯅꯤ ꯁꯣꯔꯤ꯫ ꯃꯈꯨꯠꯇ ꯍꯥꯃꯦꯂꯥ ꯑꯣꯏꯅ ꯂꯥꯛꯀꯅꯤ꯫ ꯃꯈꯨꯠꯅ ꯃꯅꯤ ꯂꯧꯊꯣꯛꯄꯅꯤ꯫ ꯁꯖꯥꯏ ꯇꯧꯕꯅꯦ ꯂꯥꯛꯄꯅꯦ꯫ ꯙꯔꯃ ꯐꯠꯇꯅꯦ꯫ ꯁꯣ ꯑꯍꯜꯂꯦ ꯍꯗꯤꯁꯅ ꯀꯔꯤ ꯍꯥꯏꯔꯤ? ꯁꯤ ꯑꯔꯥꯟꯕ ꯊꯕꯛ ꯑꯃ ꯍꯥꯡꯗꯣꯛꯏꯅꯦ꯫ ꯁꯤ ꯅꯤꯀꯥ ꯕꯤꯜ ꯌꯠ ꯇꯧꯕꯁꯤ ꯖꯥꯏꯖꯅꯤ꯫ ꯎꯜꯇꯥ ꯁꯍꯥꯕꯥ ꯄꯨꯝꯅꯃꯛꯇꯁꯨ ꯏꯟꯗꯥꯝ ꯁꯍꯥꯕꯥꯁꯨ ꯃꯌꯨꯝꯗꯩ ꯊꯥꯞꯅ ꯂꯩꯕ ꯅꯨꯄꯤ ꯅꯍꯥ ꯐꯪꯒꯗꯕ ꯀꯥꯟꯗ ꯃꯗꯨ ꯇꯧꯔꯝꯃꯦ꯫ ꯑꯁ ꯁꯨꯃꯥꯏꯅ ꯑꯜꯂꯥꯍ ꯇꯥꯂꯥꯒꯤ ꯖꯥꯠ ꯂꯩ, ꯑꯜꯂꯥꯍ ꯇꯥꯂꯥ ꯐꯝꯃꯤ, ꯍꯧꯒꯠꯂꯤ, ꯍꯧꯊꯩ꯫ ꯑꯜꯂꯥꯍꯅ ꯐꯝꯕꯗ ꯃꯥꯏ ꯀꯨꯔꯁꯤꯗꯨ ꯆꯦꯠ ꯆꯦꯠ ꯂꯥꯎꯏ ꯀꯔꯥꯏ, ꯃꯥꯏ ꯀꯔꯟ ꯇꯔꯟ ꯇꯔꯟ ꯏ ꯂꯣꯏꯈ꯭ꯔꯦ ꯄꯟꯕꯗ꯫ ꯆꯥꯅꯤꯡꯗ꯭ꯔꯕ, ꯃꯁꯤꯡ ꯌꯥꯝꯕꯗ ꯄꯥꯁꯨ ꯄꯥꯔꯣꯏꯒꯦ꯫ ꯕꯍꯔꯍꯥꯜ, ꯃꯁꯤ ꯄꯨꯝꯅꯃꯛꯁꯤꯅꯤ ꯑꯔꯥꯟꯕ ꯊꯜꯂꯕꯅꯤ꯫ ꯃꯁꯤ ꯊꯦꯡꯅꯕꯗ ꯑꯩꯈꯣꯏ ꯄꯨꯝꯅꯃꯛ ꯏꯠꯇꯤꯐꯥꯛ, ꯏꯠꯇꯤꯍꯥꯗ ꯑꯣꯏꯃꯤꯟꯅꯁꯤ꯫ ꯃꯗꯥꯔꯤꯁꯀꯤ ꯃꯥꯏꯀꯩꯗꯒꯤꯁꯨ, ꯔꯥꯕꯇꯥ ꯃꯗꯥꯔꯤꯁ ꯏꯁꯂꯥꯃꯤꯌꯥꯒꯤ ꯃꯥꯏꯀꯩꯗꯒꯤꯁꯨ ꯑꯩꯈꯣꯏ ꯏꯀꯨꯏ ꯀꯨꯏꯗꯅ ꯃꯌꯥꯝꯗ ꯑꯦꯂꯥꯟꯁꯨ ꯇꯧꯖꯍꯧꯔꯒ ꯅꯨꯡꯗꯤ ꯂꯥꯛꯏꯕ ꯁꯒꯣꯜꯁꯦꯟ ꯅꯨꯃꯤꯠꯀꯤ ꯑꯌꯨꯛ ꯄꯨꯡ 9ꯗ ꯏꯟꯁꯥ ꯑꯜꯂꯥꯍ ꯔꯥꯕꯇꯥ ꯃꯗꯥꯔꯤꯁ ꯏꯁꯂꯥꯃꯤꯌꯥ ꯑꯔꯕꯤꯌꯥꯒꯤ ꯃꯨꯍꯇꯃꯤꯝ ꯍꯖꯔꯥꯠꯁꯤꯡꯒꯤ ꯃꯤꯐꯝ ꯑꯃ ꯂꯩꯒꯅꯤ꯫ ꯃꯤꯐꯝ ꯑꯗꯨꯗ ꯃꯗꯥꯔꯤꯁꯀꯤ ꯇ꯭ꯔꯦꯅꯤꯡꯒ ꯃꯔꯤ ꯂꯩꯅꯕ ꯗꯦꯋꯕꯟ ꯑꯀꯥꯕꯤꯔ ꯂꯥꯛꯀꯗꯧꯔꯤ꯫ ꯑꯗꯨꯒꯤ ꯈꯟꯅ ꯅꯩꯅꯕꯒ ꯂꯣꯏꯅꯅ ꯁꯤꯒꯤ ꯑꯦꯖꯦꯟꯗꯥꯁꯤꯒ ꯃꯔꯤ ꯂꯩꯅꯕꯁꯨ ꯔꯥꯕꯇꯥ ꯃꯗꯥꯔꯤꯁꯀꯤ ꯃꯥꯏꯀꯩꯗꯒꯤ ꯑꯆꯧꯕ ꯑꯩꯈꯣꯏ ꯇꯖꯋꯤꯖ ꯑꯃ ꯄꯥꯁ ꯇꯧꯔꯒ ꯑꯩꯈꯣꯏ ꯃꯗꯥꯔꯤꯁꯀꯤ ꯃꯥꯏꯀꯩꯗꯒꯤꯁꯨ ꯁꯤꯒꯤ ꯑꯆꯧꯕ ꯈꯣꯜꯂꯥꯎ ꯑꯃ ꯂꯥꯎꯕ ꯗꯔꯀꯥꯔ ꯑꯣꯏꯅ ꯈꯟꯖꯩ꯫ ꯑꯗꯨꯅ ꯏꯟꯁꯥ ꯑꯜꯂꯥꯍ ꯃꯗꯨꯒꯤꯗꯃꯛꯇꯁꯨ ꯃꯨꯍꯇꯃꯤꯝ ꯍꯖꯔꯥꯠꯁꯤꯡꯅ ꯂꯣꯏꯅ ꯂꯥꯛꯄꯤꯌꯨ ꯍꯥꯏꯖꯕꯁꯤꯅꯤ꯫ ꯅꯤꯄꯥ ꯃꯗꯔꯁꯥ, ꯅꯨꯄꯤ ꯃꯗꯔꯁꯥ ꯂꯣꯏꯅꯃꯛ ꯏꯟꯁꯥ ꯑꯜꯂꯥꯍ꯫ ꯑꯗꯨꯒ ꯂꯣꯏꯅ ꯗꯣꯁꯇꯣ, ꯑꯔꯣꯏꯕꯗ ꯋꯥꯐꯝ ꯑꯃꯈꯛꯇꯪ ꯊꯝꯖꯒꯦ꯫ ꯑꯩꯈꯣꯏ ꯁꯕꯔ ꯇꯍꯝꯃꯨꯜ, ꯃꯁꯤꯒꯤ ꯊꯥꯛꯇ ꯑꯩꯈꯣꯏ ꯃꯨꯀꯥꯕꯂꯥ ꯇꯧꯗ꯭ꯔꯦ꯫ ꯁꯥꯎꯔꯒ ꯀꯅꯥꯒꯨꯝꯕ ꯌꯨꯝ ꯃꯩ ꯊꯥꯕ, ꯀꯅꯥꯒꯨꯝꯕ ꯐꯨꯔꯨꯕ ꯆꯩꯔꯨꯕ, ꯁꯤꯅ ꯑꯩꯈꯣꯏꯒꯤ ꯃꯥꯏ ꯄꯥꯛꯄ ꯑꯣꯏꯔꯣꯏ꯫ ꯉꯥꯏꯍꯥꯛꯀꯤ ꯖꯖꯕꯥꯅꯤ ꯃꯗꯨ, ꯕꯜꯀꯤ ꯑꯩꯈꯣꯏꯒꯤ ꯊꯕꯛꯀꯤ ꯃꯔꯨ ꯊꯦꯡꯅ ꯁꯤ ꯑꯔꯥꯟꯕꯁꯤ ꯃꯨꯊꯠꯈꯤꯕ ꯍꯥꯏꯕꯁꯤꯅꯤ꯫ ꯑꯗꯨꯒꯤꯗꯃꯛꯇ ꯑꯩꯈꯣꯏ ꯁꯕꯔ ꯇꯍꯝꯃꯨꯜꯒꯤ ꯁꯥꯇ꯭ꯔ, ꯑꯔꯥꯟꯕꯁꯤ ꯑꯔꯥꯟꯕꯅꯤ ꯍꯥꯏꯕꯁꯦ ꯗꯂꯤꯜ ꯕꯔꯍꯥꯟꯅ ꯁꯥꯕꯤꯠ ꯇꯧꯕ, ꯑꯔꯥꯟꯕ ꯁꯟꯗꯣꯛꯏ ꯃꯈꯩꯁꯤ ꯃꯁꯤ ꯈꯨꯖꯤꯡ ꯄꯥꯏꯔꯒ ꯅꯪ ꯐꯝ ꯊꯧ, ꯅꯪ ꯀꯔꯤ ꯂꯥꯜꯂꯤ, ꯃꯁꯤ ꯃꯦꯍꯅꯠ ꯇꯧꯕꯁꯤꯅꯤꯀꯣ꯫ ꯏꯟꯁꯥ ꯑꯜꯂꯥꯍ ꯁꯤꯒꯤꯗꯃꯛꯇ ꯑꯩꯈꯣꯏ ꯃꯦꯍꯅꯠ ꯇꯧꯁꯤ꯫ ꯑꯜꯂꯥꯍ ꯄꯥꯛꯅ ꯑꯩꯈꯣꯏ ꯈꯨꯗꯤꯡꯃꯛꯀꯤ ꯃꯦꯍꯅꯠ ꯇꯧꯕ ꯑꯣꯏꯁꯅꯨ꯫ ꯑꯃꯅ ꯗꯣꯁꯇꯣ, ꯏꯆꯦꯜ ꯇꯧꯕ ꯈꯕꯔ ꯑꯃ ꯐꯣꯡꯉꯤꯕꯁꯤ, ꯍꯥꯟꯅꯗꯤ ꯈꯕꯔ ꯃꯌꯥꯝ ꯂꯩꯔꯦ, ꯂꯣꯏꯅꯃꯛꯁꯨ ꯑꯩꯈꯣꯏꯒꯤ ꯈꯕꯔꯅꯤ, ꯑꯩꯈꯣꯏ ꯂꯣꯏꯅꯃꯛꯁꯨ ꯄꯥꯏ꯫ ꯑꯃꯁꯨ ꯑꯃꯁꯨ ꯂꯣꯏꯅꯃꯛ ꯑꯩꯈꯣꯏꯒꯤ ꯃꯅꯤꯄꯨꯔꯤ ꯗꯦꯂꯤ ꯄꯦꯄꯔ ꯃꯈꯩꯁꯤ ꯄꯥꯕꯒꯤ ꯀꯥꯟꯅꯕꯁꯨ ꯂꯩ꯫ ꯑꯗꯨ ꯕꯍꯔꯍꯥꯜ, ꯍꯧꯖꯤꯛ ꯏꯆꯦꯜ ꯀꯧꯕ ꯈꯕꯔꯁꯤ ꯐꯣꯡꯗꯣꯔꯛꯄꯗꯒꯤ, ꯃꯁꯤ ꯂꯥꯛꯄꯗꯒꯤ ꯍꯦꯟꯅ ꯑꯩꯈꯣꯏꯗ ꯀꯥꯟꯅꯕ ꯐꯪꯉꯤꯕꯅ, ꯑꯩꯈꯣꯏꯒꯤ ꯏꯁꯂꯥꯃꯤꯛ ꯁ꯭ꯀꯣꯂꯔꯁꯤꯡꯅ ꯍꯥꯞꯅꯤꯡꯕ ꯗꯤꯟꯒ ꯃꯔꯤ ꯂꯩꯅꯕ ꯐꯖꯕ ꯃꯔꯤꯛꯀꯨꯝꯕ ꯑꯥꯔꯇꯤꯀꯜꯁꯤꯡ ꯐꯖꯅ ꯍꯥꯞꯄꯤꯔꯦ, ꯃꯥꯁꯥ ꯑꯜꯂꯥꯍ, ꯑꯝꯇ ꯆꯤꯠꯊꯗꯅ꯫ ꯑꯅꯤꯁꯨꯕꯅ, ꯏꯇꯤꯍꯥꯁꯤꯛ ꯑꯣꯏꯕ ꯃꯅꯤꯄꯨꯔꯒꯤ ꯃꯨꯁꯜꯃꯥꯟꯁꯤꯡꯒꯤ ꯂꯣꯠꯁꯤꯟꯗ ꯂꯩꯔꯝꯕ ꯃꯐꯝ ꯀꯌꯥ ꯀꯌꯥ, ꯑꯜꯍꯝꯗꯨꯂꯤꯜꯂꯥꯍ, ꯍꯧꯖꯤꯛ ꯑꯩꯈꯣꯏ ꯃꯥꯡꯗ ꯎꯕ ꯐꯪꯉꯤ꯫ ꯁꯤꯃ ꯂꯥꯛꯄꯗꯒꯤ꯫ ꯑꯗꯨꯅ ꯑꯇꯩ ꯑꯇꯩ ꯈꯕꯔꯁꯤꯡꯁꯤꯕꯨ ꯑꯩꯈꯣꯏꯅ ꯁꯍꯖꯣꯒ ꯄꯤꯔꯤꯕ ꯑꯁꯨꯝꯅ, ꯁꯤꯒꯤ ꯏꯆꯦꯜ ꯀꯧꯕ ꯈꯕꯔꯁꯤꯃꯁꯨ ꯑꯩꯈꯣꯏꯒꯤ ꯂꯥꯏꯕ꯭ꯔꯦꯔꯤꯗ ꯌꯥꯎꯍꯜꯂꯁꯤ꯫ ꯑꯗꯨ ꯃꯁꯤ ꯍꯤꯡꯅꯕꯒꯤꯗꯃꯛꯇ ꯑꯩꯈꯣꯏ ꯈꯨꯗꯤꯡꯃꯛꯀꯤ ꯃꯥꯏꯀꯩꯗꯒꯤꯁꯨ ꯐꯖ ꯐꯖꯕ ꯑꯥꯔꯇꯤꯀꯜ ꯀꯌꯥ, ꯂꯩꯕꯥꯛꯀꯤ ꯁꯃꯥꯖ ꯑꯣꯏꯅ ꯀꯥꯟꯅꯕ ꯌꯥꯕ, ꯈꯨꯡꯒꯪꯒꯤ ꯆꯥꯎꯈꯠ ꯊꯧꯔꯥꯡꯒꯤ ꯀꯥꯟꯅꯕ ꯌꯥꯕ, ꯗꯤꯟꯒ ꯃꯔꯤ ꯂꯩꯅꯕ ꯃꯐꯝꯁꯤꯡ ꯍꯥꯞꯅꯕ ꯁꯤꯃꯁꯨ ꯑꯩ ꯃꯌꯥꯝꯗ ꯍꯥꯏꯖꯅꯤꯡꯉꯤ꯫ ꯑꯗꯨꯒ ꯀꯔꯤꯒꯨꯝꯕ ꯁꯤꯒꯤ ꯈꯕꯔꯁꯤꯗ ꯑꯁꯣꯏꯕ ꯁꯔꯤꯌꯠꯀ ꯆꯥꯟꯅꯗꯕ ꯌꯥꯎꯔꯒꯗꯤ ꯃꯗꯨꯁꯨ ꯃꯈꯣꯏꯗ ꯑꯩꯈꯣꯏ ꯏꯁꯂꯥ ꯇꯧꯕ ꯌꯥꯏ꯫ ꯚꯥꯏ, ꯃꯁꯤ ꯑꯩꯈꯣꯏꯁꯨ ꯃꯇꯦꯡ ꯄꯥꯡꯉꯤ, ꯅꯣꯏ ꯈꯕꯔ ꯑꯩꯈꯣꯏ ꯄꯥꯔꯤ, ꯑꯩꯈꯣꯏꯅꯁꯨ ꯈꯜꯂꯤ꯫ ꯇꯧꯕꯇꯕꯨ ꯁꯤ ꯄꯣꯠꯁꯤꯗꯤ ꯃꯁꯤ ꯏꯁꯂꯥꯃꯤꯛ ꯑꯣꯏꯗꯦ, ꯃꯁꯤ ꯇꯧꯕꯤꯅꯨ ꯍꯥꯏꯅ ꯃꯁꯣꯔꯥ ꯇꯧꯕ ꯂꯧꯕꯤꯅꯦꯁꯨ ꯈꯜꯂꯤ꯫ ꯑꯗꯨꯅ ꯍꯧꯖꯤꯛ ꯖꯥꯃꯦ ꯃꯁꯖꯤꯗꯀꯤ ꯄ꯭ꯔꯃꯥꯟꯅ, ꯏꯝꯐꯥꯜ ꯁꯗꯔ ꯕꯖꯥꯔ ꯖꯥꯃꯦ ꯃꯁꯖꯤꯗ ꯑꯩꯈꯣꯏꯅ ꯅꯨꯔꯗ ꯍꯥꯞꯀꯦꯅ ꯀꯟꯅ ꯊꯤꯖꯤꯟꯗꯨꯅ, ꯍꯠꯇꯥꯒꯤ ꯑꯣꯖꯥ ꯈꯔ ꯏꯍꯟꯗꯅ ꯆꯦꯅꯥ 5-10 ꯃꯥꯅ ꯏꯔꯝꯃꯝꯃꯦ꯫ ꯑꯗꯨ ꯃꯥꯅ ꯃꯧꯂꯥꯅꯥ ꯑꯩ ꯂꯣꯏꯁꯤꯟꯐꯝ ꯈꯪꯗ꯭ꯔꯦ꯫ ꯃꯐꯝ ꯈꯔꯗꯤ ꯍꯪꯐꯝ ꯊꯤꯐꯝ ꯂꯩꯇꯗꯅ ꯃꯔꯛꯇ ꯄꯟꯗ ꯂꯩꯔꯦ ꯍꯥꯏꯔꯒ ꯑꯗꯨꯒꯤ ꯑꯥꯔꯇꯤꯀꯜ ꯆꯍꯤ 3-4 ꯃꯃꯥꯡꯗꯒꯤ ꯍꯠꯇꯥ ꯃꯁꯖꯤꯗꯀꯤ ꯍꯥꯞꯈ꯭ꯔꯦ, ꯕꯥꯎꯄ꯭ꯔꯥꯒꯤ ꯍꯥꯞꯈ꯭ꯔꯦ꯫ ꯁꯨꯃꯥꯏꯅ ꯑꯩꯈꯣꯏꯅ ꯏꯁꯂꯥꯝ, ꯏꯇꯤꯍꯥꯁꯤꯛ ꯑꯣꯏꯕ ꯃꯁꯖꯤꯗ ꯃꯈꯩꯁꯤꯒꯤ ꯑꯔꯤꯕꯁꯤ ꯂꯩꯇꯦ ꯂꯩꯍꯜꯂꯝꯅꯕ ꯍꯥꯏꯅ ꯈꯜꯂꯒ ꯇꯧꯕꯅꯦ꯫ ꯑꯗꯨ ꯑꯣꯖꯥ ꯑꯈꯇꯔꯗꯨ ꯃꯁꯥ ꯐꯠꯇꯕ ꯀꯔꯤ ꯈꯔ ꯃꯥꯅ ꯂꯦꯞꯇꯅ ꯂꯩꯈꯤꯕꯗꯣ ꯑꯜꯍꯝꯗꯨꯂꯤꯜꯂꯥꯍ ꯌꯥꯝ ꯊꯥꯒꯠꯅꯤꯡꯉꯦ꯫ ꯍꯧꯖꯤꯛ ꯑꯩꯈꯣꯏꯒꯤ ꯑꯦꯝ.ꯑꯦꯝ. ꯔꯍꯃꯥꯟ ꯍꯥꯏꯕ ꯃꯗꯨꯅ ꯏꯆꯦꯜꯗ ꯃꯥꯁꯦ ꯑꯅꯤꯔꯛ ꯑꯍꯨꯝꯂꯛ ꯊꯣꯛꯅ ꯖꯥꯃꯦ ꯃꯁꯖꯤꯗꯀꯤ ꯐꯖꯕ ꯏꯇꯤꯍꯥꯁ ꯑꯣꯏꯕ ꯑꯍꯧꯕꯗꯒꯤ ꯍꯧꯖꯤꯛ ꯐꯥꯎꯕꯒꯤ ꯏꯃꯥꯝꯁꯤꯡ ꯑꯗꯨ ꯁꯤ ꯂꯣꯏꯅ ꯐꯖꯅ ꯍꯥꯞꯈ꯭ꯔꯦ꯫ ꯑꯁꯤ ꯂꯩꯍꯧꯗꯅ ꯏꯟꯁꯥ ꯑꯜꯂꯥꯍ꯫ ꯁꯨꯃꯥꯏꯅ ꯑꯇꯩ ꯑꯇꯩ ꯑꯩꯈꯣꯏꯒꯤ ꯑꯜꯍꯥꯖ ꯃꯨꯍꯝꯃꯗ ꯑꯂꯤꯃꯨꯗꯤꯟ ꯁꯥꯍꯕ ꯃꯅꯤꯄꯨꯔꯒꯤ ꯃꯄꯤ ꯃꯏꯄꯥ ꯑꯣꯏꯕꯤꯔꯝꯕ ꯃꯍꯥꯛꯀꯤ ꯀꯣꯏ ꯊꯥꯒꯠꯄ ꯋꯥ ꯂꯩꯇꯦ, ꯃꯥꯅ ꯇꯧꯔꯝꯕ ꯊꯕꯛ ꯁꯤꯡꯊꯥꯐꯝ ꯂꯩꯇꯦ꯫ ꯃꯥꯕꯨ ꯑꯌꯥꯝꯕꯅ ꯃꯁꯛꯁꯨ ꯈꯪꯍꯧꯗꯦ, ꯑꯩꯈꯣꯏꯃꯛ ꯃꯁꯛ ꯎꯍꯧꯗꯦ, ꯇꯦꯡꯕꯥꯡ ꯂꯩꯔꯤꯉꯩꯗ꯫ ꯅꯍꯥꯟ ꯃꯥꯒꯤ ꯄꯨꯟꯁꯤ ꯋꯥꯔꯤ, ꯃꯥꯅ ꯇꯧꯔꯝꯕ ꯊꯕꯛ ꯊꯧꯔꯝ ꯃꯍꯥꯛ ꯍꯥꯠꯇꯣꯛꯄꯤꯔꯒ ꯃꯥꯒꯤ ꯐꯣꯇꯣꯒ ꯂꯣꯏ ꯀꯌꯥꯝ ꯅꯨꯡꯁꯤꯈ꯭ꯔꯦ꯫ ꯃꯥꯒꯤ ꯀꯥꯔꯅꯥꯃꯥ, ꯃꯥꯒꯤ ꯀꯥꯔꯒꯨꯖꯥꯔꯤ ꯃꯌꯥꯝ ꯇꯥꯔꯒ ꯃꯥꯒꯤꯗꯃꯛ ꯊꯃꯣꯏꯗꯒꯤ ꯗꯨꯋꯥ ꯄꯤꯖꯅꯤꯡꯉꯤ, ꯗꯨꯋꯥ꯫ ꯁꯨꯃꯥꯏꯅ ꯏꯟꯁꯥ ꯇꯨꯡꯒꯤ ꯑꯣꯏꯅꯁꯨ ꯑꯩꯈꯣꯏ ꯀꯥꯟꯅꯕ ꯍꯥꯞꯍꯟꯅꯤꯡꯕ ꯑꯥꯔꯇꯤꯀꯜ ꯃꯌꯥꯝ, ꯏꯇꯤꯍꯥꯁꯤꯛ ꯑꯣꯏꯕ, ꯁꯃꯥꯖꯤꯛ ꯑꯣꯏꯕ, ꯂꯩꯄꯥꯛꯀꯤ ꯑꯣꯏꯕ ꯃꯌꯥꯝ ꯂꯥꯛꯄ ꯌꯥꯏ꯫ ꯑꯗꯨꯅ ꯃꯁꯤꯒꯤ ꯈꯕꯔꯁꯦ ꯃꯁꯨ ꯍꯤꯡꯉꯝꯁꯤ ꯍꯥꯏꯖꯅꯤꯡꯉꯤ꯫ وآخر دعوانا الحمد لله رب العالمين. ꯑꯜꯍꯝꯗꯨꯂꯤꯜꯂꯥ, ꯑꯔꯣꯏꯕꯗ ꯇꯖꯥꯋꯤꯖ ꯄꯦꯁ ꯇꯧꯅꯅꯕꯒꯤꯗꯃꯛꯇ ꯀꯧꯈꯠꯆꯔꯤ ꯃꯨꯐꯇꯤ ꯍꯖꯔꯠ ꯃꯧꯂꯥꯅꯥ ꯃꯨꯐꯇꯤ ꯑꯔꯁꯗ ꯁꯥꯍꯦꯕ ꯀꯥꯁꯃꯤ, ꯃꯨꯗꯔꯔꯤꯁ ꯃꯗꯔꯁꯥ ꯑꯥꯂꯤꯌꯥ ꯂꯤꯂꯣꯡ꯫ الرحمن الرحيم. ꯑꯟꯖꯨꯃꯟ ꯏꯁꯂꯥꯍꯤ ꯃꯨꯑꯥꯁꯔꯥꯒꯤ ꯕꯦꯅꯔ ꯃꯈꯥꯗ ꯄꯥꯡꯊꯣꯛꯈꯤꯕ ꯉꯁꯤꯒꯤ ꯃꯨꯁꯥꯋꯔꯇꯤ ꯏꯖꯂꯥꯁꯀꯤ ꯑꯣꯏꯕ ꯃꯅꯤꯄꯨꯔꯒꯤ ꯇꯣꯉꯥꯟ ꯇꯣꯉꯥꯟꯂꯕ ꯃꯐꯝ ꯀꯌꯥꯗꯒꯤ ꯂꯦꯡꯕꯤꯔꯛꯈꯤꯕ ꯎꯂꯃꯥꯏ ꯀꯦꯔꯥꯝꯁꯤꯡꯅ ꯊꯝꯕꯤꯈꯤꯕ ꯃꯣꯠꯀꯤ ꯃꯇꯨꯡ ꯏꯟꯅ ꯃꯈꯥꯒꯤ ꯋꯥꯔꯦꯞꯁꯤꯡ ꯑꯁꯤꯗ ꯑꯃꯠꯇ ꯑꯣꯏꯅ ꯌꯥꯅꯔꯦ꯫ ꯑꯍꯥꯟꯕ ꯋꯥꯔꯦꯞ, ꯒꯩꯔ ꯃꯨꯀꯜꯂꯤꯗꯤꯟꯁꯤꯡꯅ ꯏꯊꯣꯔꯛꯂꯤꯕ ꯂꯥꯏꯔꯤꯛ ꯏꯁꯂꯥꯝꯗ ꯍꯅꯐꯤ ꯃꯖꯍꯕ ꯍꯥꯏꯔꯤꯕ ꯑꯁꯤ ꯁꯔꯤꯌꯠꯀꯤ ꯑꯣꯟꯅ ꯇꯩꯅꯕ ꯈꯤꯂꯥꯐ ꯑꯣꯏꯕ ꯃꯔꯝꯅ ꯃꯔꯝ ꯑꯣꯏꯔꯒ ꯉꯁꯤꯗꯒꯤ ꯍꯧꯅ, ꯃꯤꯀꯨꯞ ꯑꯁꯤꯗꯒꯤ ꯍꯧꯅ ꯕꯟ ꯇꯧꯕ ꯍꯥꯏꯅ ꯌꯥꯅꯔꯦ꯫ ꯃꯌꯥꯝ ꯌꯥꯔꯦꯀꯣ? ꯑꯅꯤꯁꯨꯕ ꯋꯥꯔꯦꯞꯇ, ꯍꯥꯏꯔꯤꯕ ꯂꯥꯏꯔꯤꯛ ꯑꯁꯤ ꯑꯦꯅꯤ ꯕꯨꯛ ꯁ꯭ꯇꯣꯔ ꯑꯃꯗ ꯌꯣꯟꯗꯕ ꯍꯥꯏꯅꯁꯨ ꯌꯥꯅꯔꯦ꯫ ꯑꯍꯨꯝꯁꯨꯕ ꯋꯥꯔꯦꯞꯇ, ꯂꯥꯏꯔꯤꯛ ꯑꯁꯤ ꯌꯣꯜꯂꯝꯕ ꯕꯨꯛ ꯁ꯭ꯇꯣꯔ ꯑꯃꯗꯤ ꯐ꯭ꯂꯥꯏꯌꯤꯡ ꯁꯦꯜ ꯇꯧꯔꯝꯕ ꯊꯦꯡꯅꯔꯕꯗꯤ ꯑꯟꯖꯨꯃꯟꯒꯤ ꯑꯣꯐꯤꯁꯇ ꯄꯥꯎ ꯄꯤꯕ, ꯑꯗꯨꯒ ꯃꯈꯣꯏꯁꯤꯡ ꯑꯗꯨꯕꯨ ꯑꯟꯖꯨꯃꯟꯒꯤ ꯃꯤꯑꯣꯏꯁꯤꯡꯒ ꯚꯥꯞ ꯇꯥꯃꯤꯟꯅꯕ꯫ ꯃꯔꯤꯁꯨꯕ ꯋꯥꯔꯦꯞꯇ, ꯒꯩꯔ ꯃꯨꯀꯜꯂꯤꯗꯤꯟ ꯑꯔꯥꯟꯕ ꯀꯥꯡꯂꯨꯞ ꯑꯃꯅꯤ, ꯍꯥꯏꯕꯗꯤ ꯐꯤꯔꯀꯥ ꯕꯥꯇꯤꯂꯥꯅꯤ, ꯑꯁꯤꯕꯨ ꯑꯃꯨꯛ ꯍꯟꯅ ꯁꯟꯗꯣꯔꯛꯇꯅꯕ ꯃꯅꯤꯄꯨꯔꯒꯤ ꯄ꯭ꯔꯖꯥ ꯄꯨꯝꯅꯃꯛꯄꯨ ꯐꯖꯅ ꯒ꯭ꯌꯥꯟ ꯇꯥꯃꯤꯟꯅꯅꯕꯒꯤꯗꯃꯛꯇ ꯑꯣꯜ ꯃꯅꯤꯄꯨꯔꯒꯤ ꯑꯣꯏꯕ ꯑꯆꯧꯕ ꯃꯤꯐꯝ ꯑꯃ ꯄꯥꯡꯊꯣꯛꯄ ꯍꯥꯏꯅ ꯂꯦꯞꯅꯔꯦ꯫ ꯑꯃꯁꯨꯡ ꯃꯁꯤꯒꯤ ꯖꯤꯝꯃꯦꯗꯥꯔꯤ ꯑꯟꯖꯨꯃꯟꯗ ꯁꯤꯟꯅꯕ ꯍꯥꯏꯅꯁꯨ ꯌꯥꯅꯔꯦ꯫ ꯃꯌꯥꯝ ꯌꯥꯔꯕ ꯅꯠꯇ꯭ꯔꯣ? ꯃꯉꯥꯁꯨꯕ ꯋꯥꯔꯦꯞꯇ ꯏꯁꯂꯥꯝꯒꯤ ꯃꯤꯡꯗ ꯇꯦꯔꯣꯔꯤꯖꯝꯒꯤ ꯊꯕꯛ ꯆꯠꯊꯔꯤꯕ ꯈꯨꯗꯤꯡꯃꯛ ꯉꯁꯤꯒꯤ ꯃꯤꯐꯝ ꯑꯁꯤꯅ ꯀꯟꯗꯦꯝ ꯇꯧꯏ ꯑꯃꯁꯨꯡ ꯏꯁꯂꯥꯝꯗ ꯇꯦꯔꯣꯔꯤꯖꯝ ꯂꯩꯇꯦ꯫ ꯂꯣꯏꯅ ꯂꯣꯏꯅꯅ ꯉꯁꯤꯒꯤ ꯃꯅꯤꯄꯨꯔꯒꯤ ꯀꯥꯆꯤꯟ ꯀꯣꯌꯥꯗꯒꯤ ꯂꯦꯡꯕꯤꯔꯛꯂꯤꯕ ꯑꯣꯂꯃꯥꯏ ꯀꯦꯔꯥꯝꯁꯤꯡꯅ ꯑꯟꯖꯨꯃꯟꯅ ꯄꯥꯏꯈꯠꯂꯛꯂꯤꯕ ꯊꯕꯛ ꯊꯧꯔꯝ ꯀꯌꯥ ꯑꯁꯤꯕꯨ ꯀꯧꯂꯤ ꯑꯃꯁꯨꯡ ꯐꯤꯑꯂꯤ ꯃꯇꯦꯡ ꯄꯥꯡꯕ ꯑꯃꯗꯤ ꯃꯁꯤꯒꯤ ꯀꯥꯟꯅꯕꯁꯤꯡ ꯑꯁꯤꯁꯨ ꯕꯌꯥꯟꯒꯤ ꯖꯔꯤꯌꯥꯗꯒꯤ ꯑꯋꯥꯃꯨꯟ ꯅꯥꯁꯇ ꯒ꯭ꯌꯥꯟ ꯇꯥꯍꯟꯕ꯫ ꯃꯌꯥꯝ ꯌꯥꯔꯕ ꯅꯠꯇ꯭ꯔꯣ? ꯑꯁꯂꯥꯃꯨ ꯑꯂꯥꯏꯀꯨꯝ꯫ ꯃꯌꯥꯝꯗ ꯑꯩꯅ ꯊꯝꯖꯅꯤꯡꯉꯤ, ꯃꯌꯥꯝ ꯌꯥꯕꯤꯔꯒꯗꯤ ꯉꯁꯥꯏ ꯍꯖꯔꯠ ꯏꯃꯥꯝ ꯁꯍꯤ ꯁꯥꯍꯕꯅꯁꯨ ꯄꯟꯕꯗ ꯌꯥꯎꯈ꯭ꯔꯦ꯫ ꯂꯥꯏꯔꯤꯛ ꯄꯪꯏ ꯏꯔꯛꯄ ꯑꯣꯂꯃꯥꯁꯤꯡꯒꯤ ꯐꯣꯔꯋꯥꯔꯗꯁꯨ ꯌꯥꯎꯗꯕ, ꯃꯁꯥꯁꯨ ꯑꯥꯂꯤꯝ ꯅꯠꯇꯕ, ꯁꯤꯒꯨꯝꯕꯅ ꯄꯪꯏ ꯏꯔꯛꯄꯁꯤ ꯍꯥꯟꯅ ꯍꯥꯟꯅꯁꯨ ꯌꯥꯝ ꯌꯥꯎꯈ꯭ꯔꯦ꯫ ꯑꯗꯨꯒꯨꯝꯕ ꯂꯥꯏꯔꯤꯛꯁꯤꯡꯗ ꯐꯔꯖ 130 ꯈꯪꯕꯁꯤ ꯐꯔꯖꯅꯤ, ꯏꯕꯨꯡꯉꯣ ꯔꯁꯨꯂꯨꯜꯂꯥꯍꯒꯤ ꯄꯥꯔꯤ ꯄꯨꯔꯤ ꯈꯪꯕ ꯐꯔꯖꯅꯤ, ꯑꯁꯨꯃꯥꯏꯅ ꯇꯧꯗꯅ ꯀꯔꯤ ꯀꯔꯝ ꯁꯦꯔꯥꯟ ꯄꯪꯏꯁꯨ ꯌꯥꯝ ꯊꯦꯡꯅꯈ꯭ꯔꯦ꯫ ꯑꯩꯈꯣꯏꯅ ꯐꯣꯔꯋꯥꯔꯗ ꯇꯧꯔ ꯂꯥꯛꯑꯝꯃꯦ ꯍꯥꯏꯁꯤ ꯂꯩꯇꯦ꯫ ꯁꯠ ꯁꯦꯔꯥꯟ ꯇꯨꯔꯥꯟ ꯁꯨꯝꯕ ꯏꯕꯅ ꯏꯍꯟꯕꯗ ꯈꯔ ꯑꯇꯣꯞꯄꯁꯤꯡ, ꯃꯤꯁꯤꯡꯁꯨ ꯃꯈꯣꯏ ꯃꯁꯦꯟ ꯐꯣꯔꯋꯥꯔꯗ ꯇꯧꯁꯤꯟꯅ ꯂꯥꯏꯔꯤꯛ ꯐꯣꯡꯗꯣꯛꯈꯤ꯫ ꯀꯨꯔꯁꯤ ꯃꯔꯤ ꯈꯪꯕ ꯍꯥꯏꯁꯤ ꯐꯔꯖ ꯑꯣꯏꯕ꯭ꯔꯥ? ꯌꯥꯎꯔꯤꯁꯤ ꯁꯨꯃꯥꯏꯅ ꯐꯔꯖ ꯑꯣꯏꯗ꯭ꯔꯥ? ꯁꯨꯃꯥꯏꯅ ꯇꯧꯗꯅ ꯖꯥꯍꯤꯜꯁꯤꯡꯅ ꯌꯥꯝ ꯏꯔꯦ ꯍꯧꯖꯤꯛꯁꯤ꯫ ꯖꯥꯍꯤꯜꯅ ꯏꯔꯛꯄꯗꯒꯤ ꯑꯣꯔ ꯃꯗꯨ ꯍꯧꯗꯣꯛꯄꯗꯒꯤ ꯁꯨꯝꯅ ꯊꯣꯛꯂꯛꯏꯕ ꯑꯍꯂꯦ ꯍꯗꯤꯁ ꯐꯤꯔꯀꯥ ꯀꯔꯥꯏꯁꯤ ꯃꯈꯣꯏꯒꯤꯗ ꯂꯣꯏ ꯑꯌꯥꯝꯕꯅ ꯗꯥꯌꯤ ꯑꯣꯏ꯫ ꯃꯔꯝ ꯑꯗꯨꯅ ꯇꯨꯡꯗ ꯂꯥꯛꯀꯗꯧꯔꯤꯕ ꯏꯔꯛꯀꯗꯧꯔꯤꯕ ꯂꯥꯏꯔꯤꯛ ꯈꯨꯗꯤꯡꯃꯛꯁꯤ ꯉꯁꯥꯏ ꯏꯃꯥꯝ ꯁꯥꯍꯕꯅ ꯍꯥꯏꯕꯤꯈꯤꯕ ꯑꯗꯨꯃꯥꯏꯅ ꯑꯩꯒꯤꯁꯨ ꯃꯣꯠꯅꯤ꯫ ꯃꯁꯤ ꯐꯝꯕꯤꯔꯤꯕ ꯃꯌꯥꯝꯁꯤꯗ ꯂꯣꯏ ꯄꯨꯜꯂꯦ, ꯃꯗꯥꯔꯤꯁꯀꯤꯁꯨ, ꯖꯃꯤꯌꯠ ꯎꯂꯃꯥ ꯑꯅꯤꯃꯛꯀꯤꯁꯨ, ꯁꯤꯗꯒꯤ ꯑꯟꯖꯨꯃꯟꯒꯤꯁꯨ ꯃꯤꯁꯤ ꯑꯩꯗꯤ ꯃꯤ ꯃꯥꯄꯟ ꯅꯠꯇ꯭ꯔ 11ꯒꯨꯝꯕ ꯈꯟꯒꯠꯂꯒ ꯖꯃꯤꯌꯠ ꯑꯅꯤꯃꯛꯇꯒꯤ, ꯂꯝꯗ ꯖꯃꯤꯌꯠ ꯑꯅꯤ ꯍꯥꯏꯁꯤ ꯃꯌꯥꯝ ꯀꯩꯁꯨ ꯌꯥꯝꯅ ꯇꯣꯜ ꯑꯅꯤꯃꯛ ꯑꯩꯈꯣꯏꯒꯤꯅꯤ꯫ ꯇꯣꯜ ꯃꯌꯥꯝ ꯑꯃ ꯔꯥꯖꯅꯤꯇꯤꯗꯁꯨ ꯊꯣꯛꯏ, ꯃꯥꯒꯤ ꯃꯥꯒꯤ ꯃꯦꯍꯅꯠꯅꯤ꯫ ꯑꯩꯈꯣꯏ ꯖꯝꯕꯦꯁꯨꯛꯀꯤꯁꯤ ꯑꯣꯖꯥꯗꯒꯤ ꯑꯜꯂꯥꯍꯒꯤ ꯃꯁꯂꯥ ꯃꯔꯤ ꯊꯣꯛꯈ꯭ꯔꯦ꯫ ꯑꯅꯤꯃꯛ ꯑꯩꯈꯣꯏ ꯑꯀꯥꯕꯤꯔ ꯉꯥꯛꯇ ꯂꯨꯆꯤꯡꯕꯁꯤꯡꯗꯣ꯫ ꯁꯤꯗꯁꯨ ꯑꯩꯈꯣꯏ ꯄꯨꯟꯅ ꯉꯁꯤ ꯐꯝꯃꯤꯟꯅꯔꯁꯤ ꯖꯃꯤꯌꯠ ꯑꯅꯤ꯫ ꯀꯣꯏ ꯄꯔꯋꯥ ꯅꯠꯇꯦ꯫ ꯄ꯭ꯂꯦꯟ ꯐꯥꯔꯛ ꯑꯅꯤꯃꯛꯇꯒꯤ ꯊꯕꯛ ꯇꯧꯔꯤ, ꯑꯅꯤꯃꯛ ꯑꯆꯨꯝꯕꯅꯤ, ꯑꯐꯕꯅꯤ ꯃꯌꯥꯝꯒꯤꯗꯃꯛꯇ꯫ ꯃꯗꯔꯁꯥꯁꯨ ꯑꯃꯗꯤ ꯑꯅꯤ ꯊꯣꯛꯄ ꯌꯥꯎꯏ, ꯃꯁꯤꯁꯨ ꯑꯩꯈꯣꯏꯅ ꯐꯔꯛ ꯗꯨꯁꯃꯅꯤ ꯇꯧꯔꯣꯏꯁꯤ꯫ ꯊꯣꯛꯇ꯭ꯔꯤꯉꯩ ꯊꯣꯛꯍꯟꯗꯅꯕ ꯍꯣꯠꯅꯍꯧꯕ, ꯊꯣꯛꯈ꯭ꯔꯗꯤ ꯑꯩꯈꯣꯏ ꯑꯃꯠꯇꯅꯤ ꯍꯥꯏꯔꯒ ꯄꯨꯟꯁꯤꯟꯅꯕꯁꯤ꯫ ꯏꯟꯁꯥ ꯑꯜꯂꯥꯍ ꯑꯗꯨꯒꯤ ꯁꯤꯒꯤ ꯊꯝꯖ꯫ ꯑꯗꯨꯅ ꯃꯥꯅ ꯖꯃꯤꯌꯠ ꯑꯅꯤꯃꯛꯇꯒꯤ ꯃꯤ ꯑꯅꯤ ꯑꯅꯤꯒꯨꯝꯕ, ꯑꯗꯒꯤ ꯔꯥꯕꯇꯥ ꯃꯗꯥꯔꯤꯁ ꯖꯥꯃꯤꯌꯥꯁꯤꯗꯒꯤ ꯎꯂꯃꯥ ꯃꯨꯗꯔꯔꯤꯁꯤꯟ, ꯂꯥꯏꯔꯤꯛꯀ ꯃꯔꯤ ꯂꯩꯅꯕ ꯌꯥꯝꯅ ꯂꯩꯕꯁꯤ ꯃꯗꯥꯔꯤꯁꯅ ꯍꯦꯟꯕꯅꯤꯅ, ꯃꯗꯥꯔꯤꯁ ꯔꯥꯕꯇꯥꯒꯤ ꯃꯥꯏꯀꯩꯗꯒꯤ ꯃꯤ ꯃꯔꯤ ꯃꯉꯥꯒꯨꯝꯕ, ꯑꯁꯨꯃꯥꯏꯅ ꯇꯧꯗꯅ ꯑꯩꯈꯣꯏꯒꯤ ꯑꯟꯖꯨꯃꯟꯁꯤꯗꯒꯤꯁꯨ ꯃꯤ ꯑꯃꯒꯨꯝꯕ, ꯑꯩꯈꯣꯏ ꯑꯣꯜ ꯏꯟꯗꯤꯌꯥ ꯏꯃꯥꯝ ꯀꯥꯎꯟꯁꯤꯜꯒꯤ ꯃꯥꯏꯀꯩꯗ ꯑꯃꯒꯨꯝꯕ ꯁꯨꯃꯥꯏꯅ ꯄꯨꯟꯁꯤꯜꯂꯒ ꯃꯤ 9 ꯅꯠꯇ꯭ꯔ 11ꯒꯨꯝꯕ ꯂꯧꯈꯠꯂꯒ ꯃꯁꯤꯒꯤ ꯕꯣꯔꯗ ꯑꯃ ꯁꯦꯝꯃꯒ ꯊꯝꯕ ꯍꯥꯏꯗꯤ ꯉꯁꯤ ꯃꯤꯌꯥꯝꯅ ꯑꯌꯥꯕ ꯄꯤꯕꯤꯔꯒꯗꯤ, ꯑꯗꯨꯒ ꯉꯁꯤꯗꯒꯤ ꯍꯦꯛ ꯏꯔꯛꯄ ꯂꯥꯏꯔꯤꯛꯁꯦ ꯑꯩꯅ ꯏꯔꯁꯨ ꯀꯅꯥꯝ ꯏꯇꯥꯔꯁꯨ ꯑꯩ ꯃꯥꯒꯤ ꯄꯤꯁꯟꯕ ꯅꯈꯣꯏꯅ ꯌꯦꯡꯕꯤꯌꯨ, ꯂꯥꯜꯂꯦ ꯆꯨꯝꯊꯣꯛꯄꯤꯌꯨ꯫ ꯆꯨꯝꯃꯦ, ꯌꯥꯔꯦ, ꯀꯔꯦꯛ ꯍꯥꯏ ꯀꯥꯟꯗ ꯅꯈꯣꯏꯅ ꯐꯣꯔꯋꯥꯔꯗ ꯇꯧꯕꯤꯌꯨ ꯍꯥꯏꯕ꯫ ꯑꯗꯨꯃꯥꯏꯅ ꯎꯂꯃꯥꯗꯁꯨ ꯑꯩꯈꯣꯏꯅ ꯑꯦꯂꯥꯟ ꯇꯧꯊꯣꯛ, ꯑꯋꯥꯝꯗꯁꯨ ꯑꯦꯂꯥꯟ ꯇꯧꯈꯤꯕ꯫ ꯁꯨꯃꯥꯏꯅ ꯕꯣꯔꯗ ꯑꯃ ꯑꯩꯈꯣꯏꯅ ꯁꯦꯝꯈ꯭ꯔꯦ, ꯂꯥꯏꯔꯤꯛꯁꯤꯡ ꯆꯦꯛ ꯇꯧꯅꯕ꯫ ꯁꯤꯒꯤ ꯕꯣꯔꯗ ꯑꯁꯤꯒꯤ ꯑꯌꯥꯕ ꯌꯥꯎꯔꯛꯇꯕ, ꯃꯣꯍꯔ ꯅꯝꯃꯛꯇꯕ ꯂꯥꯏꯔꯤꯛꯇꯨ ꯄꯥꯒꯅꯨ ꯍꯥꯏꯕ ꯏꯟꯁꯥ ꯑꯜꯂꯥꯍ ꯑꯋꯥꯝ ꯌꯥꯝꯅ ꯑꯃꯜ ꯇꯧꯒꯅꯤ ꯏꯟꯁꯥ ꯑꯜꯂꯥꯍ꯫ ꯍꯧꯖꯤꯛꯁꯨ ꯑꯃꯜ ꯇꯧꯅꯤꯡꯕ ꯏꯆꯤꯜ ꯏꯅꯥꯎ ꯃꯌꯥꯝ ꯑꯃ ꯐꯣꯟ ꯇꯧꯔꯛꯏ, ꯂꯥꯏꯔꯤꯛ ꯑꯅꯧꯕ ꯄꯪꯉꯥꯡ ꯂꯥꯛꯄꯁꯦ, ꯅꯁꯥ ꯅꯈꯣꯏ ꯄꯥꯔꯕ ꯁꯤꯕꯨ ꯌꯥꯕ꯭ꯔꯥ, ꯅꯈꯣꯏ ꯇꯁꯗꯤꯛ ꯇꯧꯈꯤꯕ꯭ꯔꯥ? ꯌꯥꯝ ꯍꯪꯅꯔꯛꯄ ꯌꯥꯎꯔꯤꯑꯕ꯫ ꯑꯗꯨꯅ ꯏꯟꯁꯥ ꯑꯜꯂꯥꯍ ꯃꯁꯤ ꯑꯩꯗꯤ ꯀꯥꯟꯅꯒꯗ꯭ꯔꯥ ꯍꯥꯏꯅ ꯈꯜꯂꯤ꯫ ꯇꯔꯨꯛꯁꯨꯕꯗ, ꯃꯔꯝ ꯆꯥꯕ ꯍꯋꯥꯂꯥ ꯇꯥꯛꯇꯕ ꯑꯃꯗꯤ ꯑꯥꯂꯤꯝ ꯃꯇꯤꯛ ꯆꯥꯕꯁꯤꯡꯅ ꯐꯣꯔꯋꯥꯔꯗ ꯇꯧꯗꯕ ꯂꯥꯏꯔꯤꯛꯁꯤꯡ ꯐꯣꯡꯂꯛꯄ ꯈꯨꯗꯤꯡꯃꯛ ꯊꯤꯡꯕ, ꯑꯗꯨꯒ ꯂꯣꯏꯅꯅ ꯃꯁꯤꯁꯤ ꯆꯦꯛ ꯇꯧꯅꯕꯒꯤꯗꯃꯛꯇꯁꯨ ꯑꯣꯜ ꯃꯅꯤꯄꯨꯔꯒꯤ ꯎꯂꯃꯥꯁꯤꯡꯒꯤ ꯑꯣꯏꯕ ꯑꯃꯠꯇ ꯑꯣꯏꯕ ꯔꯥꯏꯗ ꯕꯣꯗꯤ ꯑꯃ ꯁꯦꯝꯕ꯫ ꯃꯌꯥꯝꯁꯤ ꯌꯥꯔꯦꯀꯣ? الحمدللہ، محترم علماء کرام، مہمانان عظام، ꯃꯖꯂꯤꯁ ꯑꯁꯤ ꯂꯣꯏꯁꯤꯜꯂꯛꯄ ꯆꯥꯕ ꯂꯣꯏꯔꯕ ꯃꯇꯨꯡꯗ ꯍꯥꯏꯕ ꯇꯥꯔꯦ, ꯒꯦꯠꯇꯒꯤ ꯊꯣꯛꯄ ꯃꯇꯝꯗ ꯆꯦꯖꯥꯏ ꯑꯃꯈꯛꯇꯪ ꯑꯩꯈꯣꯏꯒꯤ ꯑꯟꯖꯨꯃꯟ ꯏꯁꯂꯥꯍꯤ ꯃꯨꯑꯥꯁꯤꯔꯥꯅ ꯈꯣꯝꯒꯠꯆꯕ ꯃꯖꯍꯕ ꯃꯔꯤ ꯌꯥꯗꯕ ꯀꯥꯡꯂꯨꯞ, ꯍꯥꯏꯕꯗꯤ ꯒꯩꯔ ꯃꯨꯀꯜꯂꯤꯗ, ꯃꯈꯣꯏꯒꯤ ꯍꯧꯔꯛꯐꯝ ꯑꯃꯁꯨꯡ ꯇꯛꯂꯤꯗꯀꯤ ꯇꯉꯥꯏ ꯐꯗꯕ ꯍꯥꯏꯕ ꯋꯥꯐꯝ ꯍꯥꯏꯕꯗꯤ ꯁꯤꯅ ꯃꯧꯖꯨ ꯑꯣꯏꯔꯒ ꯏꯕꯁꯤ ꯃꯔꯤ ꯃꯔꯤ ꯃꯉꯥ ꯈꯛꯇꯪ ꯄꯥꯏꯕꯤꯈꯣ, ꯑꯗꯨꯒ ꯏꯁꯥ ꯏꯁꯥꯒꯤ ꯃꯍꯜꯂꯥꯗ ꯉꯁꯥꯏꯒꯤ ꯄꯤꯔꯤꯕ ꯆꯦ ꯑꯍꯨꯝ ꯑꯗꯨꯗꯤ ꯎꯂꯃꯥ ꯈꯛꯇꯒꯤ ꯑꯣꯏꯕꯅꯤꯅ, ꯑꯋꯥꯝꯁꯤꯡꯁꯨ ꯈꯪꯅꯅꯕꯒꯤꯗꯃꯛꯇ ꯑꯩꯈꯣꯏꯒꯤ ꯂꯣꯟꯗ ꯏꯕ ꯆꯦ ꯑꯁꯤ ꯑꯃꯈꯛꯇꯪ ꯄꯥꯏꯔꯒ ꯗꯔꯀꯥꯔ ꯑꯣꯏꯕꯁꯤꯡꯗꯨ ꯖꯦꯔꯣꯛꯁ ꯇꯧꯔꯒ ꯃꯌꯥꯝꯗ ꯌꯦꯟꯊꯣꯛꯄꯤꯅꯅꯕ ꯍꯥꯏꯅꯁꯨ ꯑꯟꯖꯨꯃꯟꯒꯤ ꯃꯥꯏꯀꯩꯗꯒꯤ ꯗꯔꯈꯥꯁ ꯇꯧꯖꯔꯤ꯫ ꯗꯨꯋꯥ ꯇꯧꯗ꯭ꯔꯤꯉꯩ ꯃꯃꯥꯡꯗ ꯉꯁꯥꯏ ꯑꯩꯈꯣꯏꯒꯤ ꯍꯖꯔꯠ ꯃꯨꯐꯇꯤ ꯁꯥꯍꯦꯕ ꯗꯥꯃꯟ ꯕꯔꯀꯥꯇꯨꯝꯅ ꯍꯥꯏꯕꯤꯈꯤꯕ ꯔꯥꯕꯤꯇꯥ ꯃꯗꯥꯔꯤꯁꯦ ꯑꯔꯕꯤꯌꯥ ꯃꯅꯤꯄꯨꯔꯒꯤ ꯑꯣꯏꯕ ꯃꯨꯍꯇꯃꯤꯝ ꯍꯖꯔꯥꯠꯁꯤꯡꯒꯤ ꯔꯥꯕꯤꯇꯥꯗ ꯆꯟꯕ ꯃꯗꯔꯁꯥ ꯈꯨꯗꯤꯡꯃꯛ ꯑꯃꯁꯨꯡ ꯅꯨꯄꯤꯒꯤ ꯃꯗꯔꯁꯥ ꯈꯨꯗꯤꯡꯃꯛꯀꯤꯁꯨ ꯗꯥꯔꯨꯜ ꯃꯔꯀꯖꯇ ꯄꯥꯡꯊꯣꯛꯀꯗꯧꯔꯤꯕ ꯇꯥꯡ 17 ꯁꯒꯣꯜꯁꯦꯟ ꯅꯨꯃꯤꯠ ꯄꯨꯡ 9ꯗꯒꯤ ꯄꯥꯡꯊꯣꯛꯀꯗꯧꯔꯤꯕ ꯃꯤꯇꯤꯡ ꯑꯁꯤ ꯉꯁꯤꯒꯤ ꯑꯦꯂꯥꯟ ꯑꯁꯤꯅ ꯗꯥꯋꯠꯅꯥꯃꯥ ꯑꯣꯏꯅ ꯈꯟꯕꯤꯔꯒ ꯁꯨꯡꯁꯣꯏꯃꯛ ꯁꯣꯏꯗꯅ ꯃꯗꯔꯁꯥ ꯈꯨꯗꯤꯡꯃꯛꯀꯤ ꯃꯤꯍꯨꯠ ꯑꯃꯃꯝꯇꯪ ꯂꯥꯛꯄꯤꯅꯅꯕ ꯍꯥꯏꯅ ꯍꯖꯔꯠ ꯃꯨꯍꯇꯃꯤꯝ ꯁꯥꯍꯦꯕꯀꯤ ꯃꯥꯏꯀꯩꯗꯒꯤꯁꯨ ꯑꯃꯨꯛꯀ ꯍꯟꯅ ꯗꯥꯋꯠ ꯄꯤꯖꯔꯤ꯫ ꯑꯔꯣꯏꯕ ꯃꯖꯂꯤꯁ ꯑꯁꯤꯒꯤ ꯏꯐꯇꯤꯇꯥꯃꯤ ꯗꯨꯋꯥ ꯊꯝꯕꯤꯅꯅꯕꯒꯤꯗꯃꯛꯇ ꯎꯁꯇꯥꯖꯦ ꯃꯨꯍꯇꯔꯝ, ꯃꯤꯡ ꯂꯧꯕꯗ ꯏꯀꯥꯏ ꯍꯪꯒꯣꯏꯖꯔꯕ ꯍꯖꯔꯠ ꯃꯧꯂꯥꯅꯥ ꯖꯤꯌꯥꯎꯗꯤꯟ ꯁꯥꯍꯦꯕ, ꯄꯦꯁ ꯏꯃꯥꯝ ꯖꯥꯃꯦ ꯃꯁꯖꯤꯗꯄꯨ ꯗꯨꯋꯥ ꯇꯧꯕꯤꯅꯅꯕꯒꯤꯗꯃꯛꯇ ꯗꯔꯈꯥꯁ ꯇꯧꯖꯔꯤ꯫ الحمد لله رب العالمين، والعاقبة للمتقين، والصلاة والسلام على رسوله سيدنا مولانا محمد وعلى آله وصحبه أجمعين. ربنا ظلمنا أنفسنا وإن لم تغفر لنا وترحمنا لنكونن من الخاسرين. ꯄꯥꯛ ꯖꯥꯇꯦ ꯃꯧꯂꯥ, ꯅꯍꯥꯛꯀꯤ ꯗꯤꯟꯒꯤꯗꯃꯛꯇꯅꯤ ꯉꯁꯤꯒꯤ ꯐꯝꯐꯝ ꯑꯁꯤ꯫ ꯄꯥꯛ ꯖꯥꯇꯦ ꯃꯧꯂꯥ, ꯑꯁꯨꯝꯅ ꯅꯍꯥꯛꯀꯤ ꯗꯤꯟ ꯑꯁꯤꯕꯨ ꯍꯤꯡꯅꯕꯒꯤꯗꯃꯛꯇ, ꯐꯤꯔꯀꯥꯏ ꯕꯥꯇꯤꯜ ꯀꯟꯅꯕꯒꯤꯗꯃꯛꯇ ꯃꯤꯌꯥꯝ ꯈꯨꯗꯤꯡꯃꯛꯅ ꯊꯋꯥꯏ ꯍꯛꯆꯥꯡ ꯌꯥꯎꯅ ꯀꯠꯊꯣꯛꯇꯨꯅ ꯃꯐꯝ ꯑꯁꯤꯗ ꯂꯥꯛꯈꯤꯕꯁꯤ ꯃꯌꯥꯝ ꯄꯨꯟꯅ ꯂꯥꯛꯆꯔꯤꯕꯁꯤ ꯑꯜꯂꯥꯍ ꯇꯥꯂꯥꯅ ꯂꯥꯠꯅꯕ ꯂꯨꯅ ꯀꯕꯨꯜ ꯇꯧꯕꯤꯔꯁꯨ ꯌꯥ ꯑꯜꯂꯥꯍ꯫ ꯍꯥꯏ ꯑꯜꯂꯥꯍ, ꯈꯥꯁ ꯀꯔꯀꯦ ꯑꯩꯈꯣꯏ ꯑꯃꯤꯔ ꯁꯥꯍꯕꯀꯤꯁꯨ ꯃꯁꯥ ꯅꯨꯡꯉꯥꯏꯇ ꯂꯩꯔꯤꯕꯁꯦ ꯅꯍꯥꯛꯅ ꯁꯤꯍꯠ ꯑꯇꯥ ꯄꯤꯅꯕꯒ ꯂꯣꯏꯅꯅ ꯃꯈꯣꯏꯁꯦ ꯁꯥꯡꯅ ꯊꯝꯕꯤꯔꯦ, ꯃꯤꯌꯥꯝꯒꯤ ꯁꯦꯕꯥ ꯐꯪꯕ ꯐꯪꯍꯟꯕꯤꯌꯨ꯫ ꯑꯣ ꯄꯔꯋꯔꯗꯤꯒꯥꯔ, ꯑꯩꯈꯣꯏ ꯈꯨꯗꯤꯡꯃꯛ ꯈꯥꯁ ꯀꯔꯀꯦ ꯍꯥꯏꯔꯤꯕ ꯐꯤꯔꯀꯥ ꯕꯥꯇꯤꯜ ꯑꯁꯤꯒꯤ ꯔꯗ ꯇꯧꯅꯕꯒꯤꯗꯃꯛꯇ ꯈꯨꯗꯤꯡꯃꯛꯇ ꯅꯍꯥꯛꯅ ꯇꯧꯐꯤꯛ ꯄꯤꯌꯨ ꯌꯥ ꯑꯜꯂꯥꯍ꯫ ꯑꯜꯂꯥꯍꯅ ꯍꯥꯟꯅ ꯗꯥꯅ ꯃꯥꯒꯤ ꯇꯧꯐꯤꯛ ꯄꯤꯅꯕ ꯑꯊꯨꯕ ꯃꯇꯝꯗ ꯑꯩꯈꯣꯏ ꯐꯤꯔꯀꯥ ꯕꯥꯗꯜꯁꯦ ꯃꯨꯠꯊꯅꯕꯒꯤꯗꯃꯛꯇ ꯅꯍꯥꯛꯅ ꯇꯧꯐꯤꯛ ꯄꯤꯌꯨ ꯌꯥ ꯔꯕ꯭ꯕꯜ ꯑꯥꯂꯃꯤꯟ꯫ ربنا آتنا في الدنيا حسنة وفي الآخرة حسنة وقنا عذاب النار. ربنا تقبل منا إنك أنت السميع العليم وتب علينا إنك أنت التواب الرحيم. سبحان ربك رب العزة عما يصفون وسلام على المرسلين والحمد لله رب العالمين.